asuk nungsinaramba ꯑꯩꯈꯣꯏ ꯑꯅꯤꯒꯤ ꯃꯔꯤꯁꯦ ꯑꯁꯨꯝꯅ ꯋꯥꯡꯃꯒꯤ ꯄꯟ ꯑꯣꯏꯔꯛꯀꯅꯤ ꯍꯥꯏꯕꯁꯦ ꯑꯩ ꯅꯣꯡꯃꯇꯁꯨ ꯈꯜꯂꯨꯗꯦ ꯏꯕꯥꯅꯤꯒꯤ ꯅꯨꯡꯁꯤ ꯊꯧꯗꯣꯛꯁꯤꯡꯗꯣ ꯉꯁꯤꯁꯨ ꯅꯤꯡꯁꯤꯡꯂꯨꯕ ꯃꯤꯀꯨꯞꯇ ꯃꯤꯠꯇꯒꯤ ꯄꯤ ꯇꯥꯈꯤꯕ ꯈꯪꯍꯧꯗꯦ ꯑꯩꯅ ꯐꯣꯟ ꯄꯥꯏꯕ ꯍꯧꯕꯁꯦ 2010 ꯑꯗꯨꯋꯥꯏꯗꯅꯦ ꯑꯗꯨꯁꯨ ꯏꯌꯔꯁꯦꯜ ꯐꯣꯟꯅꯦ ꯁꯤꯝꯁꯨ ꯏꯌꯔꯁꯦꯜ ꯁꯤꯝ ꯈꯛꯇꯪ ꯍꯥꯞꯄ ꯌꯥꯕꯅꯦ ꯑꯇꯩ ꯑꯇꯣꯞꯄ ꯑꯃꯠꯇ ꯍꯥꯞꯄ ꯌꯥꯗꯦ ꯑꯗꯨꯁꯨ ꯏꯃꯥꯒꯤ ꯃꯅꯥꯎꯅꯨꯄꯥ ꯑꯩꯈꯣꯏꯒꯤ ꯃꯥꯃꯗꯒꯤ ꯂꯧꯕꯅꯦ ꯃꯇꯝ ꯑꯗꯨꯗ ꯑꯩ ꯐꯣꯟ ꯄꯥꯏꯕ ꯍꯧꯔꯁꯨ ꯑꯩ ꯀꯅꯥꯝꯇꯒ ꯈꯪꯅꯕ ꯂꯩꯈꯤꯗꯦ ꯃꯌꯥꯝ ꯑꯩꯒꯤ ꯋꯥꯔꯤꯁꯦ ꯍꯧꯖꯔꯒꯦ ꯑꯩꯅ ꯀ꯭ꯂꯥꯁ 10 ꯂꯣꯏꯔꯕ ꯃꯇꯨꯡ ꯏꯃꯥꯅ ꯑꯩꯒꯤ ꯁꯦꯀꯦꯟ ꯍꯦꯟ ꯐꯣꯟ ꯇꯆ ꯑꯃ ꯂꯩꯕꯤꯈꯤ ꯑꯗꯨꯁꯨ ꯏꯃꯥꯅ ꯑꯩꯒꯤ ꯑꯦꯛꯖꯥꯝ ꯉꯝꯕꯒꯤꯅꯦ ꯍꯥꯏꯗꯨꯅ ꯂꯩꯀꯥꯏꯒꯤ ꯏꯌꯥꯝꯕ ꯑꯃꯗꯒꯤ ꯂꯩꯕꯤꯕꯅꯦ ꯃꯇꯝꯗꯨꯗ ꯑꯩ ꯌꯥꯝ ꯍꯔꯥꯎꯖꯈꯤ ꯑꯩ ꯁꯤꯝ ꯑꯃ ꯂꯩꯗꯨꯅ ꯍꯥꯞꯈꯤ ꯑꯗꯨꯁꯨ ꯏꯌꯔꯁꯦꯜꯅꯦ ꯃꯇꯝꯗꯨꯗ ꯏꯌꯔꯁꯦꯜ ꯁꯤꯝꯁꯦ ꯌꯥꯝꯅ ꯅꯨꯡꯉꯥꯏ ꯁꯤꯖꯤꯟꯅꯕꯁꯦ ꯑꯗꯨꯒ ꯃꯦꯁꯦꯖ ꯊꯥꯅꯕ ꯑꯇꯣꯞꯄ ꯑꯃ ꯊꯣꯛꯂꯛꯑꯦ ꯃꯁꯦ ꯏꯌꯔꯁꯦꯜ ꯁꯤꯝ ꯈꯛꯇꯒꯤ ꯑꯣꯏꯕ ꯀꯦꯄꯣꯛ ꯍꯥꯏꯗꯅ ꯑꯩꯁꯨ ꯏꯃꯥꯟꯅꯕꯅ ꯍꯥꯏꯕꯗꯒꯤ ꯈꯪꯕꯅꯦ ꯑꯗꯨꯒ ꯑꯩꯒꯤ ꯑꯍꯥꯟꯕ ꯅꯨꯡꯁꯤꯕꯁꯤꯁꯨ ꯏꯃꯥꯟꯅꯕꯁꯤꯅ ꯄꯤꯔꯛꯄꯗꯒꯤ ꯈꯪꯅꯈꯤꯕꯅꯦ ꯑꯗꯨꯒꯤ ꯃꯇꯨꯡ ꯅꯨꯄꯤꯁꯤꯒ ꯑꯩꯒ ꯀꯦꯄꯣꯛꯇ ꯃꯦꯁꯦꯖ ꯀꯌꯥ ꯊꯥꯅꯈꯤ ꯑꯗꯨꯒ ꯑꯃꯨꯛ ꯅꯝꯕꯔ ꯂꯧꯅꯗꯨꯅ ꯋꯥꯔꯤ ꯁꯥꯟꯅꯕ ꯍꯧꯔꯛꯈꯤ ꯈꯔ ꯂꯩꯔꯒ ꯑꯩꯅ ꯃꯉꯣꯟꯗ ꯅꯨꯡꯁꯤ ꯍꯥꯏꯅ ꯐꯣꯡꯗꯣꯛꯈꯤ ꯃꯥꯁꯨ ꯑꯩꯅ ꯍꯥꯏꯕꯗꯣ ꯌꯥꯔꯛꯈꯤ ꯃꯇꯝ ꯑꯗꯣ ꯑꯩꯗꯤ ꯀ꯭ꯂꯥꯁ 11 ꯀꯥꯕ ꯍꯧꯔꯦ ꯑꯗꯨꯕꯨ ꯃꯥꯗꯤ 3rd ꯏꯌꯔ ꯀꯥꯔꯦ ꯏꯕꯥꯅꯤꯁꯦ ꯑꯗꯨꯝ ꯇꯣꯏꯅ ꯋꯥꯔꯤ ꯁꯥꯟꯅꯈꯤ ꯑꯗꯨꯕꯨ ꯈꯪꯍꯧꯗꯕ ꯃꯤꯀꯨꯞ ꯑꯃꯗ ꯑꯩꯒꯤ ꯐꯣꯟꯁꯦ ꯃꯥꯡꯈꯤ ꯑꯗꯨꯕꯨ ꯅꯨꯃꯤꯠꯇꯣ ꯑꯩ ꯉꯁꯤꯁꯨ ꯅꯤꯡꯁꯤꯡꯂꯤ ꯑꯩꯅ ꯂꯥꯏ ꯍꯔꯥꯎꯕꯒꯤ ꯂꯥꯏꯔꯣꯏ ꯌꯦꯡꯕ ꯆꯠꯂꯨꯕꯅꯦ ꯑꯗꯨꯗ ꯑꯩ ꯐꯣꯟꯗꯣ ꯑꯩꯅ ꯇꯥꯡꯈꯨꯜ ꯁꯥꯕꯗꯣ ꯅꯝꯂꯝꯂꯒ ꯑꯩꯈꯣꯏ ꯀꯀꯥꯒꯤ ꯃꯆꯥ ꯑꯃ ꯄꯝꯂꯨꯕꯅꯦ ꯑꯗꯨꯕꯨ ꯀꯔꯝꯅꯅꯣ ꯈꯪꯗꯅ ꯑꯩꯒꯤ ꯐꯣꯟꯗꯣ ꯑꯗꯨꯝ ꯃꯥꯡꯈ꯭ꯔꯦ ꯃꯁꯤꯒꯤ ꯃꯇꯨꯡ ꯋꯥꯔꯤ ꯇꯣꯏꯅ ꯁꯥꯟꯅꯈꯤꯗ꯭ꯔꯦ ꯑꯗꯨꯗ ꯑꯩꯁꯨ 12 ꯊꯥꯒꯗꯕ ꯊꯥ 3 ꯋꯥꯠꯂꯤꯉꯩ ꯃꯇꯝꯗꯒꯤ ꯏꯃꯥꯟꯅꯕꯒꯤ ꯃꯌꯨꯝꯗ ꯂꯩꯗꯨꯅ ꯑꯩ 12 ꯑꯦꯛꯖꯥꯝꯗꯣ ꯊꯥꯈꯤ ꯃꯇꯝꯅ ꯑꯁꯨꯝ ꯍꯧꯈꯤꯕꯅ ꯃꯥꯁꯨ BA ꯂꯣꯏꯁꯤꯟꯈꯤ ꯑꯩꯁꯨ 12 ꯑꯦꯛꯖꯥꯝꯗ ꯐꯥꯔꯁꯠ ꯗꯤꯕꯤꯖꯟꯗ ꯄꯥꯁ ꯇꯧꯔꯛꯈꯤ ꯑꯗꯨꯒꯤ ꯃꯇꯨꯡ ꯑꯩ ꯌꯨꯝꯗ ꯂꯩꯔꯒ ꯐꯣꯟ ꯁ꯭ꯄꯥꯏꯁ ꯑꯃ ꯂꯩꯔꯦ ꯑꯗꯨꯒ ꯑꯃꯨꯛꯁꯨ ꯏꯌꯔꯁꯦꯜ ꯁꯤꯝ ꯑꯃ ꯂꯩꯗꯨꯅ ꯃꯥꯒ ꯑꯃꯨꯛ ꯄꯥꯎ ꯐꯥꯎꯅꯈꯤ ꯃꯥꯒꯤ ꯅꯝꯕꯔꯗꯣ ꯑꯩ ꯁꯤꯟꯐꯥ ꯄꯨꯏ ꯑꯍꯥꯟꯕ ꯀꯣꯜ ꯇꯧꯕ ꯃꯇꯝꯗ ꯃꯥ ꯑꯗꯨꯝ ꯄꯥꯏꯔꯛꯈꯤ ꯑꯩꯅ ꯑꯩꯒꯤ ꯊꯣꯛꯈꯤꯕ ꯊꯧꯗꯣꯛ ꯄꯨꯝꯕꯗꯣ ꯂꯤꯕꯗ ꯀꯔꯤꯁꯨ ꯈꯟꯗꯅ ꯑꯃꯨꯛ ꯏꯕꯥꯅꯤꯁꯦ ꯋꯥꯔꯤ ꯁꯥꯟꯅꯈꯤ ꯑꯗꯨꯕꯨ ꯃꯥꯗꯤ ꯂꯥꯏꯔꯤꯛꯇꯣ ꯃꯈꯥ ꯑꯗꯨꯝ ꯇꯝꯊꯈꯤꯗ꯭ꯔꯦ ꯃꯥꯅ ꯑꯩꯒꯤꯗꯃꯛꯇ ꯌꯥꯝꯅ ꯋꯥꯕꯤꯈꯤ ꯑꯗꯨꯕꯨ ꯄꯨꯟꯁꯤꯁꯦ ꯇꯝꯕ ꯉꯝꯗꯦ ꯍꯥꯏꯗꯨꯅꯤ ꯑꯁꯨꯛ ꯀꯨꯏꯅ ꯋꯥꯔꯤ ꯁꯥꯟꯅꯔꯁꯨ ꯃꯥꯒ ꯊꯦꯡꯅꯔꯛꯇ꯭ꯔꯤꯕ ꯑꯩꯁꯦ ꯃꯥꯒ ꯊꯦꯡꯅꯧ ꯍꯥꯏꯅ ꯇꯝꯂꯝꯂꯕ ꯃꯥꯜꯂꯦ ꯃꯥ ꯖꯦꯅꯤꯝꯁꯇ ꯃꯣꯏꯒꯤ ꯀꯀꯥ ꯑꯃ ꯅꯥꯕꯒꯤ ꯂꯥꯛꯑꯦ ꯍꯥꯏꯗꯨꯅ ꯍꯥꯏꯔꯛꯈꯤ ꯑꯩꯁꯨ ꯃꯥꯕꯨ ꯈꯪꯅꯅꯕꯅꯦ ꯍꯥꯏꯗꯨꯅ ꯈꯨꯟꯒꯤ ꯑꯣꯏꯅ ꯁꯤꯡꯌꯥꯟꯕ ꯂꯣꯏꯔꯒ ꯆꯠꯈꯤ ꯑꯩꯅ ꯃꯅꯥꯛ ꯌꯧꯕ ꯃꯇꯝꯗꯗꯤ ꯄꯨꯡ 4:30 ꯇꯥꯈꯤ ꯖꯦꯅꯤꯝꯁꯀꯤ ꯆꯥꯛ ꯊꯣꯡꯐꯝ ꯂꯩꯕ ꯃꯐꯝꯗꯨꯗ ꯊꯦꯡꯅꯈꯤ ꯃꯇꯝꯗꯨꯗ ꯑꯩ ꯌꯨꯝꯗ ꯍꯟꯗꯕꯤ ꯏꯃꯥꯟꯅꯕ ꯁꯦꯀꯨꯔꯤꯇꯤ ꯑꯣꯏꯕ ꯑꯃ ꯂꯩ ꯃꯥꯒꯤ ꯃꯅꯥꯛꯇ ꯑꯣꯏꯅ ꯂꯩꯈꯤ ꯑꯗꯨꯒ ꯅꯣꯡꯉꯥꯜꯂꯒ ꯃꯥꯕꯨ ꯎꯅꯔꯝꯂꯒ ꯑꯩ ꯌꯨꯝꯗ ꯍꯜꯂꯛꯈꯤ ꯑꯗꯨꯕꯨ ꯃꯣꯏꯁꯨ ꯍꯞꯇꯥ ꯑꯃ ꯂꯩꯔꯝꯂꯒ ꯑꯗꯨꯝ ꯄꯨꯊꯈꯤ ꯑꯁꯨꯝꯅ ꯑꯁꯨꯝ ꯃꯇꯝ ꯍꯧꯈꯤꯕꯅ ꯏꯕꯥꯅꯤꯁꯦ ꯅꯣꯡꯃ ꯁꯥꯎꯅꯈꯤ ꯑꯩꯅ ꯀꯣꯂꯦꯖꯀꯤ ꯏꯃꯥꯟꯅꯕꯒꯤ ꯄꯣꯠꯀꯤ ꯀꯣꯏꯆꯦꯟ ꯆꯦꯜꯂꯩ ꯇꯞꯅ ꯇꯞꯅ ꯏꯕꯥꯅꯤꯁꯦ ꯊꯥ ꯑꯃꯃꯨꯛ ꯑꯗꯨꯝ ꯄꯥꯎ ꯐꯥꯎꯅꯈꯤꯗꯦ ꯏꯃꯥꯟꯅꯕꯁꯤꯁꯨ ꯕꯣꯠ ꯀꯥꯈꯤ ꯑꯗꯨꯒꯤ ꯃꯇꯨꯡ ꯑꯩꯅ ꯃꯉꯣꯟꯗ ꯀꯣꯜ ꯇꯧꯔꯕ ꯃꯇꯝꯗꯗꯤ ꯃꯥ ꯑꯩꯕꯨ ꯅꯨꯡꯁꯤꯕꯒ ꯁꯥꯎꯅꯤꯡꯕꯒ ꯄꯨꯟꯈꯤꯕꯅ ꯅꯨꯃꯤꯠꯁꯦ ꯃꯥꯒꯤ ꯒꯨꯋꯥꯍꯥꯇꯤꯗ ꯆꯠꯀꯗꯕ ꯅꯨꯃꯤꯠ ꯑꯣꯏꯔꯝꯈꯤ ꯑꯩꯁꯨ ꯀꯣꯂꯦꯖꯀꯤ ꯕꯣꯠ ꯀꯥꯕꯒꯤ ꯄꯤꯛꯅꯤꯛ ꯑꯃ ꯆꯠꯂꯨꯕꯅꯦ ꯑꯗꯨꯕꯨ ꯑꯩ ꯂꯥꯡꯕꯒ ꯆꯪꯈꯤꯗꯦ ꯃꯥꯅ ꯑꯩꯕꯨ ꯑꯁꯨꯛꯀꯤ ꯃꯇꯤꯛ ꯅꯨꯡꯁꯤ ꯍꯥꯏꯕꯗꯣ ꯑꯩꯅ ꯈꯪꯂꯨꯕꯗ ꯍꯧꯅꯔꯨꯕ ꯇꯧꯗꯅ ꯂꯦꯞꯄ ꯂꯩꯇꯅ ꯄꯤꯁꯦ ꯇꯥꯔꯛꯈꯤ ꯑꯗꯨꯕꯨ ꯑꯍꯥꯟꯕꯗꯗꯤ ꯃꯥꯁꯨ ꯈꯪꯂꯝꯗꯦ ꯀꯣꯟꯅ ꯃꯥꯅ ꯗꯥꯏꯔꯤꯗ ꯏꯔꯝꯕ ꯋꯥꯍꯩꯗꯒꯤ ꯈꯪꯂꯛꯈꯤꯕꯅꯦ ꯑꯩ ꯀꯞꯄꯤ ꯍꯥꯏꯕꯁꯦ ꯑꯩꯒꯤ ꯈꯣꯟꯖꯦꯜꯗ ꯃꯥꯅ ꯈꯪꯈꯤ ꯍꯥꯏꯕꯁꯦ ꯑꯩꯅ ꯗꯥꯏꯔꯤꯗꯨꯗ ꯈꯪꯕꯅꯦ ꯑꯁꯦꯡꯕꯒꯤ ꯃꯌꯥꯝꯅ ꯍꯥꯏꯅꯕꯗꯣ ꯂꯥꯞꯅꯔꯒꯅ ꯍꯦꯟꯅ ꯅꯨꯡꯁꯤꯕ ꯍꯦꯜꯂꯛꯑꯦ ꯍꯥꯏꯕꯗꯨꯅꯤ ꯃꯥꯅ ꯑꯥꯗ ꯂꯩꯔꯕꯁꯨ ꯑꯩꯉꯣꯟꯗ ꯄꯥꯎ ꯂꯣꯏꯅ ꯇꯝꯂꯛꯈꯤ ꯑꯃꯨꯛꯁꯨ ꯍꯥꯏꯔꯛꯈꯤ ꯃꯉꯣꯟꯗ ꯃꯁꯤꯒꯤ ꯃꯃꯥꯟꯅꯕꯅ ꯍꯥꯏꯔꯛꯑꯦ ꯍꯥꯏꯅ ꯑꯩꯉꯣꯟꯗ ꯇꯝꯂꯛꯑꯦ ꯑꯩꯅ ꯑꯃꯨꯛ ꯍꯥꯏꯈꯤ
haige haijasano nangidi ai dum lerani haiduna aduda masu harauzaki thani muk leraga ma tholage haiduna tholaki masidagi ibanigi nungsinaba khae hengalaki thabak tawrabasu wari adum sanaki aisu wari ngahak sanahudabada yamna waki adubu matamna hokibana sangai festival su yoraki mabu aina kauduna aina ticket kaklaga mafam khuding kocha satuna ibani yengminaki yengba loraga aina magi I love you thaba bol ama love sign gi lebiki ibani punna tholaga BT park ta phamduna singju chaninga haiduna leiraga ibani punna saminaki aduga maso hanki mana sakhiba ngaiduna isu halaki aina yum yorba matung mana call tawraga haraki manaw nu pichu pubide masu satninge natomda satle haiduna sawe haina engonda hare adudagi aina sangai festival da lojinge matamda amuka punna chatlaga yengse hai adubu mana yade aisu phare phare nangna yadrabanina chatlaro se haraga ado thoido amta pahalo wari amta sanage mayam soi matang sida ai kainum ta haijauge makhoi gi masil manaw se marini mana ahan aduga mokpa amaga manaw nupi ani amaga ne akhoi gi na manga ne aina khwaidagi ahal ne aduga isan nupi ahum amaga inawpa amaga ne aina thoida sangai festival da yengba salu sira habada hoi chase nonini leraga sasena harawna haraki aduga nachedo pahalo haraga aiga maga amu wari sanaki maduda mana sumna haraki damsa nangse karan yamna tawe aina ai kem tawjade ko angang yeninge habaduda sum tawbone haiki adubu mayam kuina wari sanabasa waribu leraktradi wari sanaba matamda akampet yawnaba hotnaba kya mata khre adubu ai nomata asumna harba leite haiso hainingde maramdi ai mabu thamoshengna nungsi mana yaningdaba aina wa ma hairuraga mana engondagi laptop khitra khanduna ayam pakhasai aisa Wednesday numita poe aduna calendar da pokpa numiki rasifol yengbadasu Wednesday pokpa misa mi kya ngamde hai sumsu summe aduga numinini leraga ekhoi sangai festival da yengba satle aina ticket punna kae aduga asapo sulai manungda sangduna yengba lorba matung chicken chow leraga ekhoi ahum phamaga saminai manasu damsagi ne haiduna aigi mingna hoba kisena ma lebiki numita aina manaw nupi da haiduna city bus da ibani punna phaminaki photo su imanabagi da sangduna kapki asumna hokibana yaksang matam yoraki masu pasha thatpada adum satle yawe aduna aina mabu yawno haibasu ngamjada khamban ba phawduna isal nupi atombisa maga hainaduna moigi mayumda mana masena ruso haiduna yaksang manungda aina moida thamki adugadi isal nupiga magi manaw nupiga paraga koisa sapagi mana oina moi anisa senabada ware haraki adubu thaban somodadi ma ingonda photo su tharaki aduga isal nupiga punna su songmina haraki aiso madu tajaraga kyada harauzaki adubu moigi mamana isal nupida kanano hanglapa matamda mana manaw nupigi mamana bini kwa kaithendaine haina haijalaba jani adubu manama ama lebiduna loina asengbodo haiki haina tamme asuk nungsinaramba ibanisa karomdagino khangaudana maga egesa itha thajadana wamagi turengi lera amamam habada oraki asumna orakane habasa nomata su khalude numita kangleni aina lake hai adubu mana yade kang manungda unabasa thungna gande haiduna aduna hayeng oina unase haiduna engonda haraki aisu mabu nungshiruba kaina ba pamdabanina mana habada thajaduna leki aduga masu phone charge tawruge aduga thabak khara loisaluge hai aisu harauna hoi loisaluro aduga kona wari sanarase haiduna thamme adubu numita ai maga wari sanaba phangkide ayamna waki
ꯑꯩꯅ ꯂꯦꯞꯇꯅ ꯃꯉꯣꯟꯗ ꯐꯣꯟ ꯇꯧꯈꯤ ꯑꯗꯨꯕꯨ ꯄꯥꯈꯨꯝꯗꯤ ꯆꯞ ꯃꯥꯟꯅꯈꯤ ꯃꯥꯒꯤ ꯐꯣꯟꯗꯣ ꯁ꯭ꯋꯤꯆ ꯑꯣꯐ ꯑꯗꯨꯝ ꯍꯥꯏꯔꯒ ꯂꯩ ꯑꯩ ꯑꯃꯨꯛꯁꯨ ꯈꯜꯂꯦ ꯃꯥꯒꯤꯁꯦ ꯃꯩ ꯌꯥꯎꯗꯕ ꯑꯣꯏꯔꯝꯃꯅꯤ ꯈꯜꯂꯒ ꯑꯩꯁꯦ ꯑꯗꯨꯝ ꯇꯨꯝꯊꯈ꯭ꯔꯦ ꯑꯗꯨꯕꯨ ꯅꯣꯡꯉꯥꯜꯂꯛꯄ ꯃꯇꯝꯗ ꯑꯩꯅ ꯇꯥꯈꯤꯕ ꯋꯥꯍꯩꯗꯣ ꯑꯩꯒꯤ ꯊꯃꯣꯏꯁꯦ ꯀꯥꯏꯈꯤ ꯃꯆꯦꯠ ꯃꯆꯦꯠ ꯀꯌꯥ ꯊꯣꯛꯅ ꯃꯥꯒꯤ ꯐꯣꯟꯗꯣ ꯑꯌꯨꯛꯇ ꯀꯣꯜ ꯇꯧꯔꯨꯕꯗꯁꯨ ꯑꯣꯐ ꯍꯥꯏꯔꯛꯈꯤ ꯑꯗꯨꯒ ꯃꯅꯥꯎꯅꯨꯄꯤꯗ ꯇꯧꯔꯒ ꯍꯪꯂꯨꯕ ꯃꯇꯝꯗꯗꯤ ꯆꯦꯆꯦꯗꯣ ꯆꯦꯟꯈ꯭ꯔꯦ ꯍꯥꯏꯔꯛꯈꯤ ꯑꯩ ꯊꯥꯖꯗꯗꯅ ꯑꯁꯦꯡꯕ꯭ꯔꯥ ꯍꯥꯏꯔꯝꯂꯒ ꯐꯣꯟ ꯀꯛꯊꯠꯂꯒ ꯃꯥꯒꯤ ꯑꯣꯐ ꯂꯩꯈꯤꯕ ꯅꯝꯕꯔꯗꯣ ꯑꯗꯨꯗ ꯍꯟꯖꯤꯟ ꯍꯟꯖꯤꯟ ꯀꯣꯜ ꯇꯧꯁꯤꯜꯂꯦ ꯑꯗꯨꯕꯨ ꯂꯥꯏꯅ ꯆꯥꯟꯕꯤꯕ ꯍꯥꯏꯒꯗ꯭ꯔꯥ ꯆꯠꯂꯝꯃꯦ ꯑꯗꯨꯁꯨ ꯐꯣꯟ ꯔꯤꯡ ꯇꯠꯂꯝꯗꯥꯏꯗ ꯄꯥꯏꯔꯛꯑꯦ ꯑꯗꯨꯒ ꯃꯥꯁꯨ ꯌꯥꯝꯅ ꯀꯞꯄꯦ ꯗꯥꯝꯆꯥ ꯑꯩ ꯇꯁꯦꯡꯅ ꯂꯥꯟꯗꯕꯅꯦ ꯍꯥꯏ ꯑꯗꯨꯗ ꯑꯩꯅ ꯀꯔꯝꯅ ꯇꯧꯔꯤꯅꯣ ꯍꯪꯕꯗ ꯐꯥꯔꯤꯅꯦ ꯍꯥꯏꯅ ꯍꯥꯏ ꯑꯩꯅ ꯀꯃꯥꯏꯅ ꯍꯪꯕꯗ ꯅꯨꯄꯥꯗꯣ ꯃꯥꯒ ꯁꯨꯝ ꯋꯥꯔꯤ ꯁꯥꯟꯅꯔꯨꯕꯅꯦ ꯑꯗꯨꯗ ꯃꯥꯅ ꯂꯥꯛꯑꯒ ꯑꯝꯇ ꯊꯣꯛꯂꯛꯑꯣ ꯍꯥꯏꯕꯗꯨꯗ ꯇꯥꯟ ꯆꯥꯔꯦ ꯀꯥꯡꯂꯦꯟꯅꯦ ꯈꯟꯗꯨꯅ ꯊꯣꯛꯂꯨꯕꯅꯦ ꯑꯗꯣ ꯑꯩꯗꯤ ꯏꯁꯝ ꯁꯝꯅ ꯊꯣꯛꯂꯨꯕꯅꯦ ꯑꯗꯨꯒ ꯃꯤꯁꯨ ꯆꯤꯛꯄ ꯇꯟꯖꯥ ꯑꯣꯏꯕꯗꯨꯗ ꯃꯥꯅ ꯂꯥꯎꯕꯁꯨ ꯀꯅꯥꯝ ꯇꯥꯈꯤꯗꯦ ꯍꯥꯏꯅ ꯑꯩꯉꯣꯟꯗ ꯍꯥꯏꯔꯛꯈꯤ ꯑꯗꯨꯗꯤ ꯅꯪ ꯅꯁꯥꯅ ꯌꯥꯗꯦ ꯍꯥꯏꯌꯣ ꯄꯨꯂꯤꯁ ꯌꯧꯔꯕꯁꯨ ꯑꯩ ꯅꯪꯕꯨꯗꯤ ꯂꯧꯕ ꯉꯝꯒꯅꯤ ꯍꯥꯏꯗꯨꯅ ꯅꯨꯃꯤꯠꯇꯣ ꯑꯩ ꯌꯥꯝ ꯀꯞꯈꯤ ꯑꯗꯨꯕꯨ ꯃꯌꯥꯝ ꯃꯁꯤꯗ ꯃꯥꯅ ꯍꯥꯏꯔꯛꯈꯤꯕ ꯋꯥꯗꯣ ꯑꯩ ꯊꯃꯣꯏ ꯑꯃꯨꯛꯀ ꯍꯦꯟꯅ ꯀꯥꯏꯈꯤ ꯗꯥꯝꯆꯥ ꯑꯩ ꯀꯩꯗꯧ ꯍꯥꯏꯕꯅꯣ ꯃꯣꯏꯒꯤ ꯃꯃꯥꯅ ꯑꯩꯉꯣꯟꯗ ꯈꯣꯡ ꯀꯣꯟꯗꯨꯅ ꯑꯩꯈꯣꯏꯕꯨ ꯑꯃꯨꯛꯇ ꯉꯥꯛꯄꯤꯌꯨ ꯍꯥꯏꯔꯛꯂꯕꯗ ꯑꯩ ꯀꯔꯤ ꯍꯥꯏꯗꯣꯏꯅꯣ ꯋꯥꯍꯩꯗꯨꯗ ꯑꯩ ꯐꯣꯟꯗꯤ ꯀꯛꯇꯅ ꯐꯔꯦ ꯐꯔꯦ ꯍꯥꯏꯔꯝꯂꯒ ꯑꯩ ꯐꯣꯟꯗꯣ ꯂꯩꯃꯥꯏꯗ ꯊꯣꯝꯕꯗ ꯃꯈꯨꯝ ꯕꯦꯇ꯭ꯔꯤ ꯇꯣꯉꯥꯟ ꯇꯣꯉꯥꯟꯅ ꯇꯥꯈꯤ ꯑꯩꯅ ꯍꯦꯟꯅ ꯁꯥꯎꯅꯤꯡꯂꯤꯕꯗꯤ ꯑꯩꯉꯣꯟꯗ ꯐꯥꯕꯅꯦ ꯍꯥꯏꯗꯨꯅ ꯍꯥꯏꯔꯒ ꯑꯩꯈꯣꯏꯔꯣꯝꯒꯤ ꯂꯥꯟꯒ ꯄꯨꯜꯂꯤꯕ ꯂꯝꯕꯤ ꯀꯤꯂꯣꯃꯤꯇꯔ 2-3 ꯈꯛꯇꯃꯛ ꯂꯥꯞꯅꯔꯤꯁꯦ ꯃꯥꯅ ꯂꯩꯔꯛꯂꯤꯕ ꯅꯨꯄꯥ ꯃꯌꯨꯝꯁꯤꯒ ꯑꯩꯈꯣꯏꯒꯤ ꯌꯨꯝꯁꯤꯒ ꯃꯁꯤꯗꯕꯨ ꯑꯩꯅ ꯊꯃꯣꯏꯁꯦ ꯀꯔꯝꯅ ꯀꯥꯏꯔꯣꯏꯗꯣꯏꯅꯣ ꯃꯥꯅ ꯑꯩꯉꯣꯟꯗ ꯊꯥꯖꯍꯜꯂꯤꯕ ꯃꯌꯥꯝꯗꯨꯒ ꯍꯧꯖꯤꯛ ꯑꯣꯏꯔꯛꯂꯤꯕꯁꯤꯒ ꯁꯤꯗꯕꯨ ꯑꯩ ꯀꯔꯤ ꯇꯧꯒꯗꯕꯅꯣ ꯑꯗꯨꯕꯨ ꯑꯩ ꯃꯥꯅ ꯂꯨꯍꯣꯡꯗ꯭ꯔꯤꯉꯩ ꯅꯣꯡꯃ ꯃꯉꯣꯟꯗ ꯊꯦꯡꯅꯁꯦ ꯍꯥꯏꯈꯤ ꯃꯥꯁꯨ ꯌꯥꯔꯛꯈꯤ ꯃꯥꯒꯤ ꯑꯩꯉꯣꯟꯗ ꯂꯩꯈꯤꯕ ꯐꯣꯇꯣ ꯄꯦꯛ ꯇꯧꯔꯒ ꯄꯤꯔꯛꯈꯤꯕ ꯒꯤꯐꯠ ꯈꯔꯗꯣ ꯑꯩꯅ ꯃꯗꯨ ꯄꯤꯊꯣꯛꯅꯤꯡꯕꯩꯅꯦ ꯑꯩꯒ ꯃꯥꯒ ꯎꯅꯔꯤꯕꯁꯦ ꯑꯩꯅ ꯃꯥꯡꯍꯟꯈꯤꯕꯁꯨ ꯌꯥꯏ ꯑꯗꯨꯕꯨ ꯑꯩꯅ ꯃꯗꯣ ꯇꯁꯦꯡꯅ ꯄꯥꯝꯗꯦ ꯅꯨꯃꯤꯠꯇꯨꯗ ꯑꯩꯒꯤ ꯃꯤꯠꯂꯨ ꯄꯤꯔꯥꯡꯗꯤ ꯎꯠꯂꯝꯈꯤꯗꯦ ꯎꯁꯨ ꯎꯅꯤꯡꯂꯨꯗꯦ ꯑꯩꯒꯤ ꯑꯣꯏꯕꯁꯨ ꯐꯪꯂꯔꯣꯏꯗꯕ ꯃꯍꯥꯛꯅꯦ ꯈꯟꯗꯨꯅ ꯅꯨꯡꯉꯥꯏ ꯌꯥꯐꯅ ꯄꯥꯜꯂꯨꯀꯣ ꯍꯥꯏꯔꯝꯂꯒ ꯑꯩ ꯊꯣꯛꯂꯛꯑꯦ ꯑꯔꯥꯛꯄ ꯃꯦꯖꯤꯛ ꯑꯃꯒꯤ ꯃꯃꯥꯡꯗ ꯇꯣꯡꯗꯨꯅ ꯃꯥꯏꯗ ꯔꯨꯃꯥꯟꯅ ꯈꯨꯝꯖꯤꯟꯗꯨꯅ ꯃꯈꯣꯟ ꯊꯣꯛꯍꯟꯗꯅ ꯑꯩ ꯄꯦꯟꯅ ꯀꯞꯆꯈꯤ ꯑꯗꯨ ꯅꯠꯇ꯭ꯔꯕꯗꯤ ꯃꯌꯥꯝ ꯑꯩꯒꯤ ꯑꯁꯣꯟꯕ ꯏꯇꯧꯁꯦ ꯃꯥꯅ ꯎꯈꯤꯅꯤ ꯃꯁꯦ ꯑꯩꯅ ꯄꯥꯈꯠꯆꯈꯤꯕꯩꯅꯦ ꯃꯥꯁꯦ 2018ꯒꯤ ꯅꯕꯦꯝꯕꯔꯗ ꯂꯨꯍꯣꯡꯈꯤ ꯑꯩꯁꯨ ꯃꯥꯒꯤ ꯂꯨꯍꯣꯡꯕ ꯅꯨꯃꯤꯠꯇꯣ ꯊꯕꯛ ꯃꯐꯝ ꯄꯨꯡ 3:30 ꯇꯥꯔꯛꯄ ꯑꯗꯨꯋꯥꯏꯗ ꯗꯣꯜ ꯊꯤꯟꯕꯒꯤ ꯃꯈꯣꯟ ꯇꯥꯔꯛꯈꯤ ꯅꯨꯃꯤꯠꯁꯦ ꯑꯩꯒꯤ ꯑꯣꯏꯔꯝꯃꯗꯤ ꯀꯌꯥꯝ ꯍꯔꯥꯎꯖꯅꯤ ꯑꯗꯨꯕꯨ ꯑꯩꯒꯤ ꯑꯣꯏꯔꯝꯗ꯭ꯔꯦ ꯗꯣꯜ ꯊꯤꯟꯗꯨꯅ ꯃꯥꯕꯨ ꯂꯧꯕ ꯆꯠꯈꯤꯕꯁꯤꯡꯗꯣ ꯎꯔꯒ ꯑꯩ ꯊꯃꯣꯏꯁꯦ ꯃꯆꯦꯠ ꯇꯥꯅ ꯀꯥꯏꯈꯤ ꯃꯥꯒꯤ ꯂꯨꯍꯣꯡꯕꯒꯤ ꯗꯣꯜ ꯃꯈꯣꯟꯗꯣ ꯇꯥꯔꯨꯕ ꯃꯇꯝꯗ ꯑꯩ ꯇꯧꯔꯝꯂꯤꯕ ꯊꯕꯛꯇꯣ ꯊꯥꯗꯣꯛꯂꯝꯂꯒ ꯑꯣꯛ ꯈꯣꯡꯅ ꯕꯥꯠꯔꯨꯝꯗ ꯆꯪꯗꯨꯅ ꯀꯞꯈꯤ ꯃꯥꯒꯤ ꯋꯥꯈꯜ ꯀꯥꯎꯅꯕ ꯅꯨꯃꯤꯠꯇꯣ ꯑꯩ ꯌꯨꯗꯣ ꯐꯨꯜꯗ ꯊꯛꯈꯤ ꯏꯁꯥꯁꯦ ꯒ꯭ꯌꯥꯟ ꯃꯦꯟ ꯑꯃꯠꯇ ꯇꯥꯗ꯭ꯔꯦ ꯌꯥꯝꯅꯁꯨ ꯀꯞꯈꯤ ꯑꯩꯅ ꯒ꯭ꯌꯥꯟ ꯇꯥꯔꯛꯄ ꯃꯇꯝꯗꯗꯤ ꯅꯣꯡꯉꯥꯜꯂꯝꯗꯥꯏꯒꯤ ꯄꯨꯡ 2 ꯇꯥꯔꯝꯂꯦ ꯑꯗꯨꯁꯨ ꯅꯤꯡꯁꯤꯡꯂꯒ ꯍꯟꯖꯤꯟ ꯍꯟꯖꯤꯟ ꯑꯩꯅ ꯃꯄꯥꯟꯗ ꯊꯣꯛꯇꯨꯅ ꯑꯃꯨꯛꯁꯨ ꯀꯞꯈꯤ ꯑꯩꯅ ꯃꯥꯕꯨ ꯀꯌꯥꯒꯤ ꯃꯇꯤꯛ ꯅꯨꯡꯁꯤꯖꯈꯤ ꯃꯥꯅ ꯄꯨꯟꯁꯤꯒꯤ ꯑꯍꯥꯟꯕꯅꯦ ꯑꯗꯨꯒ ꯑꯔꯣꯏꯕꯁꯨ ꯑꯣꯏꯒꯦ ꯍꯥꯏꯅ ꯈꯟꯈꯤꯕꯅꯦ ꯑꯗꯨꯕꯨ ꯑꯩꯒꯤ ꯂꯥꯏꯕꯛꯇꯗꯤ ꯇꯝꯂꯝꯗ꯭ꯔꯦ ꯍꯧꯖꯤꯛꯇꯤ ꯑꯩ ꯀꯅꯥꯕꯨꯁꯨ ꯊꯥꯖꯗ꯭ꯔꯦ ꯃꯇꯝꯁꯦ ꯑꯍꯦꯟꯕ ꯄꯥꯝꯗꯕ ꯀꯅꯥꯁꯨ ꯂꯩꯇꯦ ꯑꯩꯗꯤ ꯂꯥꯏꯔꯕꯅꯦ ꯂꯥꯏꯔꯕ ꯑꯩꯉꯣꯟꯗꯕꯨ ꯀꯅꯥꯅ ꯅꯨꯡꯁꯤꯕꯤꯗꯣꯏꯅꯣ ꯈꯜꯂꯒ ꯑꯩ ꯀꯅꯥꯕꯨꯁꯨ ꯊꯥꯖꯕ ꯊꯝꯗ꯭ꯔꯦ ꯃꯌꯥꯝ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯁꯦꯌꯔ ꯑꯃꯗꯤ ꯁꯕꯁꯀ꯭राꯏꯕ ꯇꯧꯕꯤꯌꯨ ꯑꯔꯣꯏꯕꯗ ꯃꯌꯥꯝ ꯄꯨꯝꯅꯃꯛꯄꯨ ꯏꯀꯣꯛꯅꯣꯅ ꯈꯨꯔꯨꯝꯖꯔꯤ